ꯑꯩꯈꯣꯏꯒꯤ ꯅꯨꯡꯁꯤ ꯍꯩꯕ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯑꯩꯒꯤ ꯁꯥꯔꯃꯣꯟ ꯑꯁꯤꯕꯨ ꯇꯥꯕꯤꯔꯤꯕ ꯑꯣꯖꯥꯁꯤꯡ, ꯏꯆꯤꯜ ꯏꯅꯥꯎꯁꯤꯡ, ꯃꯔꯨꯞ ꯃꯄꯥꯡ ꯈ꯭ꯋꯥꯏ ꯄꯨꯝꯅꯃꯛꯄꯨ ꯑꯩꯅ ꯁꯂꯥꯝ ꯇꯧꯖꯔꯤ꯫ ꯏꯁꯣꯔꯒꯤ ꯋꯥꯍꯩ ꯄꯥꯊꯣꯛꯆꯒꯦ, ꯇꯥꯃꯤꯟꯅꯁꯤ꯫ ꯃꯥꯔꯛ ꯄꯟꯗꯨꯞ 11, 24ꯗꯒꯤꯅ 26 ꯐꯥꯎꯕ ꯇꯥꯁꯤ꯫ ꯃꯔꯝ ꯑꯁꯤꯅ ꯑꯩꯅ ꯅꯈꯣꯏꯗ ꯍꯥꯏꯔꯤꯕꯅꯤ, ꯅꯈꯣꯏꯅ ꯍꯥꯏꯖꯗꯨꯅ ꯅꯤꯖꯕ ꯄꯣꯠ ꯄꯨꯝꯅꯃꯛ ꯑꯗꯨ ꯅꯈꯣꯏꯅ ꯐꯪꯂꯦ ꯍꯥꯏꯅ ꯊꯥꯖꯧ, ꯑꯃꯁꯨꯡ ꯅꯈꯣꯏꯗ ꯃꯗꯨ ꯑꯣꯏꯔꯛꯀꯅꯤ꯫ ꯑꯗꯨꯒ ꯅꯈꯣꯏꯅ ꯍꯥꯏꯖꯅꯕ ꯂꯦꯞꯈꯠꯄ ꯃꯇꯝꯗ, ꯅꯈꯣꯏꯒꯤ ꯁꯔꯒꯗ ꯂꯩꯕ ꯅꯄꯥꯅꯁꯨ ꯅꯈꯣꯏꯒꯤ ꯑꯌꯣꯜ ꯑꯔꯥꯜ ꯀꯣꯛꯄꯤꯅꯅꯕ, ꯀꯅꯥꯒꯨꯝꯕꯒꯤ ꯃꯊꯛꯇ ꯅꯈꯣꯏꯒꯤ ꯀꯔꯤꯒꯨꯝꯕ ꯅꯨꯡꯉꯥꯏꯇꯕ ꯂꯩꯔꯕꯗꯤ ꯅꯈꯣꯏꯅ ꯀꯣꯛꯄꯤꯌꯨ꯫ ꯇꯧꯏꯒꯨꯝꯕꯁꯨꯡ ꯅꯈꯣꯏꯅ ꯀꯣꯛꯄꯤꯗ꯭ꯔꯕꯗꯤ, ꯅꯈꯣꯏꯒꯤ ꯁꯔꯒꯗ ꯂꯩꯕ ꯅꯄꯥꯅꯁꯨ ꯅꯈꯣꯏꯒꯤ ꯑꯌꯣꯜ ꯑꯔꯥꯜ ꯀꯣꯛꯄꯤꯔꯣꯏ꯫ ꯇꯥꯃꯤꯟꯅꯈ꯭ꯔꯕ ꯋꯥꯍꯩ ꯑꯁꯤ ꯑꯩꯈꯣꯏ ꯃꯌꯥꯝꯒꯤ ꯃꯊꯛꯇ ꯏꯕꯨꯡꯉꯣꯅ ꯕꯣꯔ ꯄꯤꯅꯕꯤꯕ ꯑꯣꯏꯁꯅꯨ꯫ ꯑꯥꯃꯦꯟ꯫ ꯉꯁꯤ ꯅꯨꯃꯤꯠ ꯑꯁꯤꯗ ꯑꯩꯒꯤ ꯁꯥꯔꯃꯣꯟ ꯑꯁꯤꯒꯤ ꯍꯤꯔꯝ ꯑꯗꯨꯗꯤ ꯉꯥꯛꯄꯤꯕ, ꯐꯣꯔꯒꯤꯚꯅꯦꯁ ꯍꯥꯏꯅ ꯊꯝꯖꯕꯅꯤ꯫ ꯃꯔꯨꯞꯁꯤꯡ, ꯉꯁꯤꯗꯒꯤ ꯆꯍꯤ ꯀꯌꯥꯒꯤ ꯃꯃꯥꯡꯗ ꯄꯥꯎ ꯁꯟꯗꯣꯛꯄ ꯑꯃꯅ ꯍꯥꯏꯔꯝꯃꯤ, "ꯅꯍꯥꯛꯅ ꯀꯅꯥꯒꯨꯝꯕ ꯑꯃꯕꯨ ꯉꯥꯛꯄꯤꯈ꯭ꯔꯕꯗꯤ, ꯑꯃꯨꯛꯇꯗ ꯊꯋꯥꯏ ꯑꯅꯤꯕꯨ ꯃꯅꯤꯡ ꯇꯝꯍꯟꯈ꯭ꯔꯕꯅꯤ, ꯃꯗꯨꯗꯤ ꯅꯍꯥꯛ ꯅꯁꯥꯕꯨꯁꯨ ꯑꯗꯨꯒ ꯑꯇꯣꯞꯄ ꯑꯃ ꯑꯗꯨꯕꯨꯁꯨꯅꯤ"꯫ ꯉꯁꯤ ꯃꯤꯑꯣꯏ ꯀꯌꯥ ꯑꯃꯅ ꯉꯥꯛꯄꯤꯈ꯭ꯔꯦꯗꯤ ꯍꯥꯏ, ꯑꯗꯨꯕꯨ ꯅꯨꯡꯗꯗꯤ ꯕꯤꯇꯔꯅꯦꯁ, ꯍꯥꯏꯕꯗꯤ ꯑꯈꯥꯕ, ꯊꯃꯣꯏ ꯁꯣꯛꯄ, ꯌꯦꯡꯊꯤꯕꯗꯤ ꯇꯣꯛꯇꯦ꯫ ꯅꯤꯡꯁꯤꯡꯃꯤꯟꯅꯕ ꯌꯥꯕꯗꯤ ꯁꯩꯇꯥꯟꯗꯤ ꯑꯃꯝꯕꯗ ꯂꯩꯕꯅꯤ ꯍꯥꯏꯕꯁꯤꯅꯤ꯫ ꯏꯅꯥꯛꯇ ꯑꯊꯨꯝꯕ ꯄꯣꯠ ꯈꯔ ꯆꯥꯏꯊꯣꯛꯇꯨꯅ ꯊꯝꯂꯒ ꯀꯛꯆꯦꯡ, ꯍꯌꯤꯡꯅꯆꯤꯡꯕ, ꯇꯤꯟ ꯀꯥꯡꯅꯆꯤꯡꯕ ꯆꯪꯉꯛꯀꯅꯨ ꯍꯥꯏꯕ ꯌꯥꯔꯣꯏ꯫ ꯑꯁꯨꯝꯅ ꯄꯨꯛꯅꯤꯡꯗ ꯉꯥꯛꯄꯤꯕ ꯉꯝꯗꯕ ꯑꯈꯥꯕ ꯌꯦꯡꯊꯤꯕꯁꯦ ꯊꯝꯂꯒꯗꯤ ꯁꯩꯇꯥꯟꯕꯨ ꯆꯪꯍꯟꯗꯕꯁꯦ ꯑꯣꯏꯊꯣꯛꯇꯕꯅꯤ꯫ ꯕꯥꯏꯕꯜꯅ ꯍꯥꯏ, "ꯑꯃꯝꯕꯗꯤ ꯁꯩꯇꯥꯟꯒꯤ ꯂꯩꯐꯝꯅꯤ"꯫ ꯑꯁꯦꯡꯕ ꯑꯆꯨꯝꯕ ꯈꯪꯂꯕꯁꯨ ꯏꯁꯥꯒꯤ ꯑꯄꯥꯝꯕꯗ ꯍꯤꯡꯕ ꯄꯨꯟꯁꯤ ꯑꯗꯣ ꯁꯩꯇꯥꯟꯅ ꯂꯝꯖꯤꯡꯕ ꯑꯃꯝꯕꯒꯤ ꯄꯨꯟꯁꯤꯅꯤ꯫ ꯀꯅꯥꯒꯨꯝꯕ ꯑꯃꯗ ꯑꯩꯈꯣꯏꯅ "ꯉꯥꯛꯄꯤꯌꯨ" ꯍꯥꯏꯅ ꯍꯥꯏꯕꯗ ꯀꯔꯤꯒꯤ ꯉꯥꯛꯄꯤꯒꯅꯤ? ꯉꯥꯛꯄꯤꯕ ꯉꯝꯂꯣꯏ ꯍꯥꯏꯅ ꯁꯦꯡꯅ ꯍꯥꯏꯗꯣꯛꯄ ꯃꯤ ꯃꯌꯥꯝ ꯑꯃ ꯂꯩꯔꯤꯕꯅꯤ꯫ ꯅꯤꯡꯁꯤꯡꯕ ꯌꯥꯕꯗꯤ, ꯉꯥꯛꯄꯤꯐꯝ ꯂꯩꯇ꯭ꯔꯕ ꯄꯥꯞꯀꯤ ꯄꯨꯟꯁꯤ ꯃꯔꯦꯜꯗ ꯍꯤꯡꯂꯝꯕ ꯑꯩꯈꯣꯏꯒꯤ ꯄꯨꯟꯁꯤ ꯑꯁꯤꯕꯨ ꯏꯁꯣꯔꯃꯛꯅ ꯉꯥꯛꯄꯤꯕꯅꯤ ꯍꯥꯏꯕꯁꯤꯅꯤ꯫ ꯉꯁꯤ ꯐꯥꯎꯕꯁꯨ ꯏꯁꯣꯔꯅ ꯑꯩꯈꯣꯏꯕꯨ ꯃꯇꯝ ꯄꯨꯝꯕꯗ ꯅꯨꯃꯤꯠ ꯈꯨꯗꯤꯡꯒꯤ ꯂꯦꯞꯄ ꯂꯩꯇꯅ ꯉꯥꯛꯄꯤꯕꯅꯤ꯫ ꯅꯨꯡꯇꯤꯒꯤ ꯑꯩꯈꯣꯏꯅ ꯏꯁꯣꯔꯗ ꯂꯪꯁꯤꯟꯖꯕ ꯄꯥꯞ ꯑꯗꯣ ꯑꯩꯈꯣꯏ ꯈꯟꯗꯨꯅ ꯌꯦꯡꯁꯤ꯫ ꯃꯁꯤꯡ ꯊꯤꯉꯝꯗ꯭ꯔꯕ ꯑꯩꯈꯣꯏꯒꯤ ꯄꯥꯞꯄꯨ ꯃꯍꯥꯛꯅ ꯉꯥꯛꯄꯤꯔꯤꯕꯅꯤ꯫ ꯑꯗꯨꯕꯨ ꯃꯤꯒꯤ ꯃꯐꯝꯗꯗꯤ ꯑꯩꯈꯣꯏꯅ ꯀꯔꯤꯁꯨ ꯅꯠꯇꯕ ꯋꯥꯐꯝ ꯐꯥꯎꯕ ꯉꯥꯛꯄꯤꯕ ꯉꯝꯗꯦ꯫ ꯑꯗꯨꯒ ꯃꯤ ꯈꯔ ꯑꯃꯗꯤ, "ꯑꯩꯗꯤ ꯃꯥꯕꯨ ꯉꯥꯛꯄꯤꯈ꯭ꯔꯕꯅꯤ" ꯍꯥꯏꯅ ꯍꯥꯏꯔꯒ, ꯉꯥꯛꯄꯤꯈ꯭ꯔꯕ ꯃꯤꯗꯨꯒꯤ ꯃꯔꯝꯗ ꯐꯠꯇꯕ ꯉꯥꯡꯕꯗꯤ ꯇꯣꯛꯇꯦ꯫ ꯑꯗꯨꯅ ꯑꯩꯈꯣꯏꯅ ꯏꯁꯣꯔꯗ ꯄꯥꯞ ꯍꯥꯏꯗꯣꯛꯆꯔꯁꯨ ꯀꯣꯛꯄꯤꯗꯕ, ꯍꯥꯏꯖꯕꯗ ꯇꯥꯕꯤꯗꯕ ꯑꯗꯨꯒꯤ ꯃꯇꯥꯡꯗ ꯑꯍꯥꯟꯕꯗ ꯈꯔ ꯍꯥꯏꯖꯒꯦ꯫ ꯃꯥꯔꯛ ꯄꯟꯗꯨꯞ 11ꯒꯤ ꯄꯗ 24ꯗꯒꯤꯅ 26, ꯃꯁꯤꯗ ꯃꯔꯨꯑꯣꯏꯅ ꯑꯩꯈꯣꯏꯗ ꯈꯪꯍꯟꯕꯁꯦ, ꯄ꯭ꯔꯚꯨꯗ ꯊꯥꯖꯕ ꯊꯝꯗꯨꯅ ꯍꯥꯏꯖꯧ, ꯃꯗꯨ ꯑꯣꯏꯔꯛꯀꯅꯤ ꯍꯥꯏꯅ ꯍꯥꯏꯔꯤ꯫ ꯑꯗꯨꯒ ꯃꯈꯥꯗ ꯑꯃꯨꯛ ꯃꯥꯅ ꯍꯥꯏꯕꯁꯤ, ꯀꯅꯥꯒꯨꯝꯕ ꯑꯃꯒꯤ ꯃꯐꯝꯗ ꯅꯨꯡꯉꯥꯏꯇꯕ ꯂꯩꯔꯒꯗꯤ ꯄꯨꯛꯅꯤꯡ ꯁꯦꯡꯅ ꯀꯣꯛꯄꯤꯌꯨ, ꯄꯨꯛꯅꯤꯡ ꯁꯦꯡꯅ ꯀꯣꯛꯄꯤꯌꯨ, ꯅꯠꯇ꯭ꯔꯕꯗꯤ ꯍꯥꯏꯖꯕꯗꯨ ꯇꯥꯕꯤꯔꯣꯏ ꯍꯥꯏꯅ ꯍꯥꯏꯕꯅꯤ꯫ ꯃꯁꯤꯅ ꯈꯪꯍꯜꯂꯤ, ꯑꯩꯈꯣꯏꯒꯤ ꯍꯥꯏꯖꯕ ꯑꯌꯥꯝꯕ ꯇꯥꯕꯤꯗꯕꯒꯤ ꯃꯔꯝꯗꯤ ꯄꯨꯛꯅꯤꯡ ꯁꯦꯡꯗꯕ, ꯑꯃꯣꯠꯄ, ꯑꯈꯥꯕ, ꯌꯦꯡꯊꯤꯅꯕ ꯂꯩꯕꯒꯤꯅꯤ꯫ ꯑꯩꯈꯣꯏꯅ ꯑꯇꯣꯞꯄꯕꯨ ꯀꯣꯛꯄꯤꯗ꯭ꯔꯒꯗꯤ ꯏꯁꯣꯔꯅ ꯑꯩꯈꯣꯏꯕꯨ ꯀꯣꯛꯄꯤꯔꯣꯏ ꯍꯥꯏꯅ ꯌꯥꯝꯅ ꯁꯦꯡꯅ ꯑꯁꯤꯗ ꯍꯥꯏꯔꯦ꯫ ꯀꯣꯛꯄꯤꯕ ꯉꯝꯗꯕ ꯃꯤꯁꯦ ꯑꯋꯥꯕꯒꯤ ꯄꯨꯟꯁꯤꯅꯤ꯫ ꯖꯤꯁꯨꯅꯗꯤ ꯃꯥꯕꯨ ꯍꯥꯠꯂꯤꯕ ꯃꯤꯁꯤꯡꯕꯨ ꯀꯟꯕꯤꯈꯤꯕꯅꯤ, ꯉꯥꯛꯄꯤꯈꯤꯕꯅꯤ꯫ ꯖꯤꯁꯨꯅ ꯄꯨꯝꯅꯃꯛꯄꯨ ꯉꯥꯛꯄꯤꯔꯝꯃꯤ ꯍꯥꯏꯕꯁꯦ ꯑꯩꯈꯣꯏꯒꯤ ꯊꯥꯖꯗꯕꯁꯤꯡꯅꯁꯨ ꯃꯁꯤ ꯃꯈꯣꯏꯅ ꯁꯦꯡꯅ ꯈꯪꯕꯅꯤ꯫ ꯑꯩꯈꯣꯏ ꯑꯌꯥꯝꯕꯅꯗꯤ ꯑꯃꯅ ꯑꯃꯅ ꯑꯃꯕꯨ ꯀꯣꯛꯄꯤꯕ, ꯉꯥꯛꯄꯤꯕ ꯉꯝꯗꯕ ꯃꯤ ꯉꯥꯛꯇꯅꯤ ꯑꯩꯈꯣꯏ ꯑꯁꯤ꯫ ꯉꯥꯛꯄꯤꯕ ꯉꯝꯗ꯭ꯔꯕ ꯃꯤ ꯑꯗꯨꯗꯤ ꯒ꯭ꯔꯣꯠ ꯂꯩꯇ꯭ꯔꯕ, ꯍꯥꯏꯕꯗꯤ ꯊꯋꯥꯏꯗ ꯆꯥꯎꯈꯠꯄ ꯂꯩꯇ꯭ꯔꯕ ꯄꯨꯟꯁꯤꯅꯤ꯫ ꯉꯥꯛꯄꯤꯕ ꯉꯝꯗ꯭ꯔꯕ ꯍꯥꯏꯕꯁꯦ ꯅꯍꯥꯛꯅ ꯁꯤꯅꯕ ꯍꯨ ꯊꯛꯂꯒ ꯑꯇꯣꯞꯄ ꯌꯦꯛꯅꯕ ꯑꯗꯨꯅ ꯁꯤꯒꯅꯤ ꯍꯥꯏꯅ ꯈꯟꯕꯒꯨꯝꯕꯅꯤ꯫ ꯑꯩꯅ ꯃꯤ ꯑꯃꯕꯨ ꯉꯥꯛꯄꯤꯗꯕ ꯍꯥꯏꯕꯁꯦ, ꯃꯤ ꯑꯗꯨꯒꯤꯗꯤ ꯀꯔꯤꯁꯨ ꯑꯀꯥꯏꯕ ꯂꯩꯔꯣꯏ, ꯑꯗꯨꯕꯨ ꯑꯀꯥꯏꯕ, ꯑꯋꯥꯕ, ꯑꯁꯣꯏꯕ ꯑꯣꯏꯒꯗꯧꯔꯤꯕꯗꯨꯗꯤ ꯑꯩ ꯏꯁꯥ ꯑꯁꯤꯅꯤ꯫ ꯃꯊꯪꯗꯗꯤ ꯉꯥꯛꯄꯤꯒꯦꯗꯤ ꯈꯜꯂꯤ, ꯑꯗꯨꯕꯨ ꯉꯥꯛꯄꯤꯕ ꯉꯝꯗꯦ ꯍꯥꯏꯔꯤꯕꯁꯤꯡ ꯑꯗꯨꯒꯤꯗꯃꯛꯇꯅꯤ ꯉꯁꯤꯒꯤ ꯅꯨꯃꯤꯠ ꯑꯁꯤꯗ ꯃꯔꯨꯑꯣꯏꯅ ꯑꯩꯅ ꯋꯥꯐꯝ ꯈꯔ ꯐꯣꯡꯗꯣꯛꯆꯒꯦ ꯍꯥꯏꯅ ꯇꯧꯕꯁꯤ꯫ ꯑꯩꯈꯣꯏ ꯃꯨꯟꯅ ꯈꯟꯗꯨꯅ ꯌꯦꯡꯁꯤ꯫ ꯅꯨꯡꯁꯤꯗꯦ, ꯄꯥꯝꯗꯦ, ꯌꯦꯡꯅꯤꯡꯗꯦ ꯍꯥꯏꯔꯤꯕ ꯃꯤꯗꯨ ꯑꯩꯈꯣꯏꯒꯤ ꯊꯃꯣꯏꯗ ꯊꯝꯂꯤꯕꯅꯤ, ꯉꯥꯛꯄꯤꯕ ꯉꯝꯗꯕ ꯍꯥꯏꯕꯁꯦ꯫ ꯃꯗꯨꯗꯤ ꯀꯔꯝꯅꯅꯣ ꯍꯥꯏꯅ ꯍꯥꯏꯔꯒꯗꯤ, ꯃꯤꯗꯨꯒꯤ ꯃꯔꯝꯗꯇ ꯅꯨꯃꯤꯠ ꯆꯨꯞꯄ ꯑꯁꯨꯝ ꯈꯟꯗꯨꯅ ꯉꯥꯡꯗꯨꯅ ꯂꯩꯔꯤꯕ ꯑꯗꯨꯅꯤ꯫ ꯆꯤꯟꯅꯗꯤ "ꯑꯩ ꯁꯥꯎꯗꯦ, ꯉꯥꯛꯄꯤꯈ꯭ꯔꯦ" ꯍꯥꯏꯅ ꯍꯥꯏꯔꯒ, ꯅꯪꯅ ꯆꯠꯄ ꯃꯐꯝ ꯈꯨꯗꯤꯡꯗ ꯃꯤꯗꯨꯒꯤ ꯐꯠꯇꯕ ꯁꯟꯗꯣꯛꯄ ꯑꯗꯨꯗꯤ ꯃꯗꯨ ꯉꯥꯛꯄꯤꯕ ꯅꯠꯇꯦ꯫ ꯑꯗꯨꯅ ꯉꯥꯛꯄꯤꯕ ꯉꯝꯗꯕꯁꯤꯒꯤ ꯃꯍꯩ ꯀꯔꯤꯅꯣ ꯍꯥꯏꯕꯁꯤ ꯈꯔꯒ ꯑꯃꯨꯛ ꯑꯩ ꯍꯥꯏꯖꯒꯦ꯫ ꯉꯥꯛꯄꯤꯗ꯭ꯔꯒꯗꯤ ꯀꯔꯝꯕ ꯑꯋꯥꯕ ꯂꯥꯛꯀꯅꯤ, ꯃꯗꯨꯒꯤ ꯃꯇꯥꯡꯗꯅꯤ꯫ ꯑꯗꯨꯅ ꯃꯥꯊꯤ ꯄꯟꯗꯨꯞ 18, ꯃꯥꯊꯤ ꯄꯟꯗꯨꯞ 18 ꯄꯗ 34ꯗꯒꯤꯅ 35, ꯃꯁꯤꯗ ꯑꯩꯈꯣꯏ ꯌꯦꯡꯁꯤ꯫ ꯃꯁꯤꯗ ꯍꯥꯏꯕꯁꯤ, "ꯑꯃꯁꯨꯡ ꯃꯥꯒꯤ ꯃꯕꯨꯡꯉꯣꯅ ꯁꯥꯎꯔꯗꯨꯅ ꯃꯥꯅ ꯇꯣꯟꯕ ꯄꯨꯝꯅꯃꯛ ꯑꯗꯨ ꯁꯤꯡꯗ꯭ꯔꯤ ꯐꯥꯎꯕ ꯂꯥꯛꯅꯕꯁꯤꯡꯗ", ꯃꯁꯤꯗ ꯍꯥꯏꯕꯁꯤ ꯌꯦꯡꯁꯤꯀꯣ, "ꯂꯥꯛꯅꯕꯁꯤꯡꯗ ꯃꯥꯕꯨ ꯄꯤꯊꯣꯛꯂꯦ꯫ ꯅꯈꯣꯏ ꯈꯨꯗꯤꯡꯃꯛꯅ ꯃꯥꯒꯤ ꯃꯥꯒꯤ ꯃꯆꯤꯟ ꯃꯅꯥꯎꯕꯨ ꯅꯊꯋꯥꯏ ꯌꯥꯎꯅ ꯉꯥꯛꯄꯤꯗ꯭ꯔꯕꯗꯤ, ꯑꯩꯒꯤ ꯁꯔꯒꯒꯤ ꯏꯄꯥꯅꯁꯨ ꯑꯗꯨꯒꯨꯝꯅ ꯅꯈꯣꯏꯗ ꯇꯧꯒꯅꯤ꯫" ꯃꯇꯥꯡ ꯑꯁꯤꯗ ꯖꯤꯁꯨꯅ ꯁꯦꯕꯣꯛꯁꯤꯡꯗ ꯉꯥꯛꯄꯤꯕ ꯑꯃꯗꯤ ꯀꯣꯛꯄꯤꯕꯒꯤ ꯃꯇꯥꯡꯗ ꯇꯝꯕꯤꯕꯅꯤ꯫ ꯃꯁꯤꯗ ꯖꯤꯁꯨꯅ ꯀꯣꯛꯄꯤꯕꯒꯤ ꯃꯇꯥꯡꯗ ꯇꯝꯕꯤꯕꯁꯤ ꯀꯔꯤꯒꯤꯅꯣ? ꯃꯗꯨꯒꯤ ꯄꯥꯎꯈꯨꯝꯗꯤ, ꯑꯩꯈꯣꯏꯅ ꯍꯤꯡꯂꯤꯕ ꯃꯈꯩꯗꯤ ꯌꯦꯡꯊꯤꯕ ꯑꯃꯗꯤ ꯄꯨꯛꯅꯤꯡ ꯁꯣꯛꯄꯗꯤ ꯊꯦꯡꯅꯒꯅꯤ ꯍꯥꯏꯅ ꯇꯥꯛꯄꯅꯤ꯫ ꯑꯗꯨꯒ ꯑꯩꯈꯣꯏꯕꯨ ꯄꯨꯛꯅꯤꯡ ꯁꯣꯛꯍꯟꯒꯗꯕꯁꯦ ꯑꯌꯥꯝꯕꯗꯤ ꯅꯨꯡꯇꯤꯒꯤ ꯑꯩꯈꯣꯏꯒ ꯎꯅꯔꯤꯕ, ꯂꯩꯃꯤꯟꯅꯔꯤꯕꯁꯤꯡ ꯃꯈꯣꯏ ꯑꯗꯨꯅꯅꯤ꯫ ꯕꯥꯏꯕꯜꯅ ꯍꯥꯏꯔꯤ, "ꯌꯦꯛꯅꯕꯁꯤꯡꯕꯨ ꯅꯨꯡꯁꯤꯌꯨ"꯫ ꯃꯈꯥ ꯇꯥꯅ ꯑꯃꯨꯛ ꯍꯥꯏꯕꯁꯦ, ꯃꯤꯑꯣꯏꯕꯒꯤ ꯌꯦꯛꯅꯕꯗꯤ ꯃꯥꯒꯤ ꯃꯅꯨꯡꯒꯤ ꯃꯤꯁꯤꯡꯅꯤ꯫ ꯃꯁꯤꯗ ꯍꯥꯏꯕꯁꯤ ꯏꯃꯨꯡ ꯃꯅꯨꯡ, ꯁꯤꯡꯂꯨꯞꯀꯤ ꯃꯅꯨꯡ ꯑꯃꯗꯤ ꯂꯩꯃꯤꯟꯅꯔꯤꯕꯁꯤꯡꯒ ꯅꯨꯡꯁꯤꯅꯧ ꯍꯥꯏꯅ ꯍꯥꯏꯕꯅꯤ꯫ ꯑꯩꯈꯣꯏ ꯑꯌꯥꯝꯕꯅꯗꯤ ꯏꯃꯨꯡ ꯃꯅꯨꯡ ꯅꯨꯡꯁꯤꯅꯗ꯭ꯔꯁꯨ ꯃꯄꯥꯟꯗꯗꯤ ꯅꯨꯡꯁꯤꯅꯕ ꯁꯥꯏ꯫ ꯃꯔꯝꯗꯤ ꯃꯤꯑꯣꯏꯕꯒꯤ ꯏꯀꯥꯏ ꯈꯨꯝꯅꯕꯁꯦ ꯁꯥꯁꯤꯟꯅꯕ ꯑꯣꯏꯔꯕꯁꯨ ꯃꯄꯥꯟꯗꯅ ꯃꯔꯨ ꯑꯣꯏꯅ ꯈꯜꯂꯦ꯫ ꯃꯤ ꯑꯇꯣꯞꯄꯅ ꯂꯥꯜꯂꯛꯂꯕꯁꯨ ꯏꯪꯊꯅ ꯂꯩꯕ ꯉꯝꯃꯤ꯫ ꯑꯁꯥꯎꯕꯕꯨ ꯈꯨꯗꯨꯝ ꯆꯟꯕ ꯉꯝꯕꯅꯤ꯫ ꯃꯤꯅ ꯆꯩꯔꯁꯨ, ꯃꯤꯅ ꯐꯨꯒꯦ ꯍꯥꯏꯅ ꯇꯧꯔ ꯐꯥꯎꯕ ꯑꯩꯈꯣꯏ ꯃꯗꯨꯒꯤ ꯑꯁꯥꯎꯕꯗꯨꯗꯤ ꯑꯩꯈꯣꯏ ꯈꯨꯗꯨꯝ ꯆꯟꯕ ꯉꯝꯕꯅꯤ꯫ ꯑꯗꯨꯕꯨ ꯏꯃꯨꯡ ꯃꯅꯨꯡꯅ, ꯁꯤꯡꯂꯨꯞꯀꯤ ꯃꯤꯁꯤꯡꯅ ꯅꯠꯇ꯭ꯔꯒ ꯂꯩꯃꯤꯟꯅꯔꯤꯕ ꯃꯤꯅ ꯈꯖꯤꯛꯇꯪ ꯁꯣꯏꯕꯗꯗꯤ ꯑꯁꯥꯎꯕꯗꯨ ꯑꯩꯈꯣꯏ ꯐꯥꯊꯕ ꯉꯝꯗꯦ, ꯃꯗꯨ ꯐꯣꯡꯗꯣꯛꯏ꯫ ꯃꯄꯥꯟꯗꯗꯤ ꯑꯁꯥꯎꯕꯕꯨ ꯈꯨꯗꯨꯝ ꯆꯜꯂꯒ ꯏꯃꯨꯡ ꯃꯅꯨꯡꯗꯗꯤ ꯑꯁꯥꯎꯕꯗꯨ ꯐꯣꯡꯗꯣꯛꯏ꯫ ꯃꯁꯤꯒꯤ ꯃꯔꯝꯗꯤ ꯏꯃꯨꯡ ꯃꯅꯨꯡꯗꯗꯤ ꯑꯃꯅ ꯑꯃꯕꯨ ꯏꯀꯥꯏ ꯈꯨꯝꯅꯗꯕꯒꯤ ꯈꯨꯗꯝꯅꯤ ꯃꯗꯨꯗꯤ꯫ ꯃꯁꯤ ꯏꯁꯣꯔꯅ ꯄꯥꯝꯗꯕ ꯑꯩꯈꯣꯏꯒꯤ ꯂꯝꯆꯠꯅꯤ꯫ ꯑꯗꯨꯅ ꯖꯤꯁꯨꯅ ꯍꯥꯏꯔꯤ, ꯏꯁꯣꯔꯒꯤ ꯋꯥ ꯇꯥꯛꯊꯣꯛꯄ ꯀꯅꯥ ꯑꯃꯠꯇꯕꯨ ꯃꯍꯥꯛꯃꯛꯀꯤ ꯃꯔꯩꯕꯥꯛꯇꯗ ꯅꯠꯇꯅ ꯃꯐꯝ ꯑꯃꯠꯇꯗꯁꯨ ꯌꯥꯗꯕ ꯂꯩꯇꯦ꯫ ꯑꯗꯨꯅ ꯍꯤꯡꯂꯤꯕ ꯃꯈꯩꯗꯤ ꯑꯩꯈꯣꯏ ꯄꯨꯛꯅꯤꯡ ꯁꯣꯛꯄ ꯍꯥꯏꯕꯁꯤꯗꯤ ꯁꯣꯏꯗ꯭ꯔꯕꯅꯤ꯫ ꯑꯗꯨꯕꯨ ꯃꯔꯨ ꯑꯣꯏꯔꯤꯕꯗꯤ ꯋꯥꯈꯜ ꯅꯨꯡꯉꯥꯏꯇꯕ ꯅꯠꯇ꯭ꯔꯒ ꯄꯨꯛꯅꯤꯡ ꯁꯣꯛꯂꯕ ꯃꯇꯨꯡꯗ ꯅꯍꯥꯛꯅ ꯃꯗꯨꯗ ꯃꯇꯝ ꯃꯥꯡꯍꯟꯗꯨꯅ ꯀꯌꯥꯝ ꯀꯨꯏꯅ ꯂꯩꯔꯤꯕꯅꯣ, ꯃꯗꯨꯗꯤ ꯅꯍꯥꯛꯀꯤ ꯃꯈꯥ ꯄꯣꯜꯂꯤ ꯍꯥꯏꯕꯁꯤꯅꯤ꯫ ꯑꯗꯨꯅ, "Forgiveness is not a gift, it's a choice" ꯑꯁꯨꯝꯅ ꯍꯥꯏ꯫ ꯅꯍꯥꯛꯅ ꯄꯥꯎ ꯁꯟꯗꯣꯛꯂꯤꯕ ꯅꯠꯇ꯭ꯔꯒ ꯃꯤꯉꯣꯟꯗ ꯀꯥꯎꯟꯁꯤꯂꯤꯡ ꯍꯩꯔꯤꯕ ꯅꯠꯇ꯭ꯔꯒ ꯏꯁꯩ ꯍꯩꯔꯤꯕ ꯃꯗꯨ ꯏꯁꯣꯔꯒꯤ ꯈꯨꯗꯣꯜꯅꯤ, ꯃꯗꯨ ꯒꯤꯐꯅꯤ, ꯆꯣꯏꯁ ꯅꯠꯇꯦ꯫ ꯑꯗꯨꯕꯨ ꯉꯥꯛꯄꯤꯕ ꯍꯥꯏꯕꯁꯦ ꯒꯤꯐ ꯅꯠꯇꯦ, ꯃꯗꯨꯗꯤ ꯆꯣꯏꯁꯅꯤ꯫ ꯃꯁꯤ ꯑꯩꯈꯣꯏ ꯈꯪꯕ ꯐꯩ꯫ ꯉꯥꯛꯄꯤꯕ ꯅꯠꯇ꯭ꯔꯒ ꯉꯥꯛꯄꯤꯗꯕ ꯍꯥꯏꯕꯁꯦ ꯅꯪ ꯑꯩꯒꯤ ꯑꯄꯥꯝꯕ ꯅꯠꯇ꯭ꯔꯒ ꯑꯩꯒꯤ ꯄꯨꯛꯅꯤꯡꯒꯤ ꯋꯥꯔꯦꯞꯅꯤ꯫ ꯑꯩꯅ ꯄꯥꯝꯂꯕꯗꯤ ꯀꯅꯥꯒꯨꯝꯕ ꯑꯃꯕꯨ ꯉꯥꯛꯄꯤꯈꯤꯅꯤ, ꯄꯥꯝꯗ꯭ꯔꯒꯗꯤ ꯃꯇꯝ ꯆꯨꯞꯄꯗ ꯃꯤꯗꯨꯒꯤ ꯃꯥꯌꯣꯛꯇ ꯅꯨꯡꯁꯤꯗꯕꯒꯤ ꯋꯥ ꯇꯝꯃ ꯑꯁꯨꯝ ꯉꯥꯡꯗꯨꯅ ꯑꯩꯈꯣꯏ ꯂꯩꯒꯅꯤ꯫ ꯅꯨꯡꯁꯤꯅꯗꯕ, ꯌꯦꯡꯊꯤꯅꯕ, ꯑꯈꯥꯕ, ꯊꯃꯣꯏ ꯁꯣꯛꯄ ꯍꯥꯏꯕꯁꯦ ꯑꯅꯥꯕ ꯃꯈꯜ ꯑꯃꯅꯤ꯫ ꯃꯁꯤ ꯑꯃꯝꯕꯒꯤ ꯊꯕꯛꯅꯤ꯫ ꯑꯗꯨꯅ ꯏꯃꯨꯡ ꯃꯅꯨꯡꯗ, ꯁꯤꯡꯂꯨꯞ ꯃꯅꯨꯡꯗ ꯅꯠꯇ꯭ꯔꯒ ꯃꯔꯨꯞ ꯃꯄꯥꯡ, ꯃꯔꯤ ꯃꯇꯥꯒꯤ ꯃꯐꯝꯗ ꯅꯍꯥꯛꯀꯤ ꯃꯁꯤꯒꯤ ꯂꯥꯏꯅꯥꯁꯤ ꯂꯩꯔꯕꯗꯤ ꯑꯊꯨꯕ ꯃꯇꯝꯗ ꯀꯣꯛꯄꯤꯅꯕ, ꯉꯥꯛꯄꯤꯅꯕ ꯇꯧꯕꯤꯌꯨ ꯍꯥꯏꯅ ꯑꯩꯅ ꯍꯥꯏꯖꯅꯤꯡꯕꯅꯤ꯫ ꯃꯗꯨꯗ ꯃꯇꯝ ꯀꯨꯏꯅ ꯑꯩꯈꯣꯏ ꯃꯇꯝ ꯃꯥꯡꯍꯜꯂꯣꯏꯁꯤ꯫ ꯉꯥꯛꯄꯤꯈꯤꯗꯨꯅ ꯃꯥꯡꯂꯣꯝꯗ ꯆꯥꯎꯈꯠꯅꯕ, ꯊꯋꯥꯏꯗ ꯆꯥꯎꯈꯠꯅꯅꯕ ꯑꯩꯈꯣꯏ ꯇꯧꯁꯤ꯫ ꯃꯥꯊꯤ ꯄꯟꯗꯨꯞ 18ꯒꯤ ꯄꯗ 34, 35 ꯑꯁꯤꯗ ꯖꯤꯁꯨꯅ ꯁꯦꯕꯣꯛꯁꯤꯡꯕꯨ ꯉꯥꯛꯄꯤꯕꯒꯤ ꯃꯇꯥꯡꯗ ꯇꯝꯕꯤꯔꯤꯕꯅꯤ꯫ ꯃꯁꯤꯗ ꯁꯦꯕꯣꯛ ꯑꯣꯏꯔꯤꯕ ꯄꯤꯇꯔꯗꯤ ꯃꯆꯤꯟ ꯃꯅꯥꯎꯁꯤꯡꯒ ꯈꯔ ꯅꯨꯡꯉꯥꯏꯅꯗꯕꯒꯤ ꯃꯑꯣꯡ ꯑꯃ ꯑꯩꯈꯣꯏꯅ ꯎꯕ ꯐꯪꯕꯅꯤ꯫ ꯉꯥꯛꯄꯤꯕꯒꯤ ꯇꯝꯕꯤꯕꯗꯨꯗ ꯄꯤꯇꯔꯅ ꯅꯣꯡꯃꯗ ꯀꯌꯥꯔꯛ ꯉꯥꯛꯄꯤꯒꯅꯤ ꯍꯥꯏꯅ ꯖꯤꯁꯨꯗ ꯍꯪꯕꯅꯤ꯫ ꯖꯤꯁꯨꯅꯗꯤ ꯇꯔꯦꯠꯇꯣ 70ꯔꯛ ꯍꯥꯏꯈꯤꯕꯅꯤ꯫ ꯅꯣꯡꯃꯗ 490ꯔꯛ ꯉꯥꯛꯄꯤꯌꯨ ꯍꯥꯏꯅ ꯍꯥꯏꯕꯅꯤ꯫ ꯃꯁꯤꯅ ꯇꯥꯛꯄꯗꯤ ꯉꯥꯛꯄꯤꯗꯨꯅꯇ ꯂꯩꯕ, ꯉꯥꯛꯄꯤꯕ ꯈꯛꯇ ꯑꯣꯏꯌꯨ ꯍꯥꯏꯅ ꯍꯥꯏꯕꯅꯤ꯫ ꯑꯁꯤꯒꯤ ꯃꯇꯨꯡꯗ ꯈꯨꯗꯝ ꯑꯃ ꯑꯃꯨꯛ ꯃꯍꯥꯛꯅ ꯃꯈꯥ ꯇꯥꯅ ꯍꯥꯏꯕꯁꯤ, ꯅꯤꯡꯊꯧ ꯑꯃꯅ ꯃꯤ ꯈꯔꯗ ꯁꯦꯟ ꯈꯔ ꯁꯥꯟꯗꯣꯛꯏ, ꯃꯗꯨꯗ ꯅꯨꯄꯥ ꯑꯃꯈꯛꯅꯗꯤ ꯁꯦꯟꯗꯣꯡ ꯍꯦꯟꯅ ꯄꯤꯅꯤꯡꯉꯥꯏ ꯂꯩꯇꯦ ꯍꯥꯏꯅ ꯍꯥꯏꯕꯅꯤ꯫ ꯑꯗꯨꯕꯨ ꯅꯤꯡꯊꯧ ꯑꯗꯨꯅꯗꯤ ꯅꯨꯄꯥ ꯑꯗꯨꯒꯤ ꯁꯦꯟꯗꯣꯟꯗꯣ ꯀꯣꯛꯄꯤꯈꯤ꯫ ꯀꯣꯛꯄꯤꯕ ꯐꯪꯂꯕ ꯃꯇꯨꯡꯗ ꯅꯨꯄꯥ ꯑꯗꯨꯅ ꯑꯇꯣꯞꯄ ꯃꯤ ꯑꯃꯗꯒꯤ ꯄꯤꯛꯈ꯭ꯔꯕ ꯃꯥꯒꯤ ꯁꯦꯟꯐꯝ ꯈꯔ ꯐꯪꯒꯗꯕ ꯂꯩꯔꯝꯃꯤ꯫ ꯑꯗꯨꯕꯨ ꯄꯤꯕ ꯉꯝꯗ꯭ꯔꯕꯗ ꯀꯣꯛꯄꯤꯕ ꯐꯪꯈ꯭ꯔꯕ ꯅꯨꯄꯥ ꯑꯗꯨꯅ ꯃꯥꯒꯤ ꯁꯦꯟ ꯇꯣꯜꯂꯤꯕꯗꯨꯗ ꯌꯥꯝꯅ ꯇꯝꯊꯤꯕ ꯃꯑꯣꯡꯗ ꯇꯧꯕꯤꯈꯤ꯫ ꯍꯥꯏꯔꯤꯕ ꯊꯧꯗꯣꯛ ꯑꯁꯦ ꯅꯤꯡꯊꯧꯒꯤ ꯃꯅꯥꯏꯁꯤꯡꯅ ꯎꯗꯨꯅ ꯅꯤꯡꯊꯧꯗ ꯑꯃꯨꯛ ꯇꯝꯃꯤ, ꯃꯗꯨꯗꯤ ꯅꯤꯡꯊꯧꯗꯒꯤ, ꯏꯕꯨꯡꯉꯣꯗꯒꯤ ꯀꯣꯛꯄꯤꯕ ꯐꯪꯈ꯭ꯔꯕ ꯃꯍꯥꯛꯅꯗꯤ ꯑꯇꯣꯞꯄꯕꯨꯗꯤ ꯀꯣꯛꯄꯤꯕ ꯉꯝꯗꯦ ꯍꯥꯏꯅ ꯇꯝꯃꯤ꯫ ꯃꯗꯨꯗ ꯅꯤꯡꯊꯧ ꯑꯗꯨꯅ ꯅꯨꯄꯥ ꯑꯗꯨꯕꯨ ꯐꯥꯗꯨꯅ ꯄꯨꯔꯛꯎ ꯍꯥꯏꯅ ꯃꯅꯥꯏꯁꯤꯡꯗ ꯍꯥꯏꯈꯤ꯫ ꯑꯗꯨꯒ ꯅꯤꯡꯊꯧꯅ ꯂꯥꯛꯅꯕꯁꯤꯡꯗ, ꯍꯥꯏꯕꯗꯤ ꯇꯣꯔꯆꯔ ꯇꯧꯕꯁꯤꯡꯗ ꯃꯥꯕꯨ ꯂꯥꯛꯅꯅꯕ ꯄꯤꯊꯣꯛꯈꯤꯕꯅꯤ꯫ ꯑꯩꯈꯣꯏꯅ ꯈꯪꯉꯤ, ꯁꯩꯇꯥꯟ ꯍꯥꯏꯕꯁꯦ ꯁꯔꯒꯗꯒꯤ ꯏꯁꯣꯔꯅ ꯇꯥꯟꯊꯣꯔꯛꯈꯤꯕꯅꯤ꯫ ꯃꯈꯣꯏ ꯑꯁꯤ ꯀꯅꯥꯒꯨꯝꯕ ꯃꯤꯑꯣꯏ ꯑꯃꯠꯇꯗ ꯆꯪꯕ ꯉꯝꯕꯒꯤ ꯍꯛ ꯂꯩꯇꯦ꯫ ꯕꯥꯏꯕꯜꯁꯤꯗ ꯑꯩꯈꯣꯏꯅ ꯎꯕꯁꯦ, ꯖꯤꯁꯨꯒꯤ ꯌꯥꯊꯪ ꯃꯇꯨꯡ ꯏꯟꯅ ꯑꯣꯛꯁꯤꯡꯗ ꯃꯈꯣꯏꯅ ꯆꯪꯈꯤꯕꯅꯤ꯫ ꯃꯈꯣꯏ ꯃꯁꯥꯅ ꯀꯅꯥꯒꯨꯝꯕ ꯑꯃꯠꯇꯗ ꯆꯪꯕ ꯉꯝꯗꯦ꯫ ꯃꯈꯣꯏꯅ ꯆꯪꯕ ꯌꯥꯕ ꯃꯐꯝ ꯐꯪꯕꯗꯒꯤ ꯃꯈꯣꯏꯅ ꯆꯪꯕꯅꯤ꯫ ꯃꯈꯣꯏꯅ ꯆꯪꯕ ꯌꯥꯕ ꯃꯐꯝ ꯑꯗꯨꯗꯤ ꯑꯌꯣꯜ ꯑꯔꯥꯜ ꯑꯃꯗꯤ ꯄꯥꯞꯀꯤ ꯃꯈꯥ ꯄꯣꯟꯅ ꯂꯩꯔꯤꯕꯁꯤꯡ ꯑꯗꯨꯗ ꯃꯈꯣꯏꯒꯤ ꯆꯪꯐꯝꯅꯤ꯫ ꯑꯗꯨꯅ ꯅꯪ ꯑꯩꯅ ꯀꯅꯥꯒꯨꯝꯕ ꯑꯃꯕꯨ ꯉꯥꯛꯄꯤꯗ꯭ꯔꯒꯗꯤ, ꯁꯦꯡꯗꯕ ꯊꯋꯥꯏꯅ ꯑꯩꯈꯣꯏꯒꯤ ꯄꯨꯛꯅꯤꯡꯗ ꯇꯠꯇꯅ ꯑꯩꯈꯣꯏꯕꯨ ꯂꯥꯛꯅꯒꯅꯤ꯫ ꯃꯁꯤꯒꯤ ꯈꯨꯗꯝꯗꯤ, ꯃꯤꯑꯣꯏ ꯈꯔ ꯑꯃꯗꯤ ꯐꯠꯇꯕꯇ ꯈꯟꯗꯨꯅ ꯂꯩꯕ ꯌꯥꯎꯏ, ꯃꯔꯝꯗꯤ ꯃꯈꯣꯏꯒꯤ ꯄꯨꯛꯅꯤꯡꯗ ꯂꯩꯕꯗꯨ ꯐꯣꯡꯗꯣꯛꯇꯨꯅ ꯃꯆꯤꯟꯅ ꯀꯅꯥꯒꯨꯝꯕ ꯈꯔꯒꯤ ꯐꯠꯇꯕꯇ ꯉꯥꯡꯉꯤ꯫ ꯃꯗꯨ ꯁꯩꯇꯥꯟꯒꯤ ꯏꯟꯐ꯭ꯂꯨꯌꯦꯟꯁꯅꯤ, ꯉꯥꯛꯄꯤꯕ ꯉꯝꯗꯕꯒꯤ ꯃꯍꯩꯅꯤ꯫ ꯕꯥꯏꯕꯜꯅ ꯍꯥꯏꯔꯤ, ꯉꯥꯛꯄꯤꯗꯕ, ꯀꯣꯛꯄꯤꯗꯕ ꯑꯁꯤꯅ ꯅꯪꯒꯤ ꯄꯨꯟꯁꯤꯗ ꯁꯩꯇꯥꯟꯒꯤ ꯇꯣꯔꯆꯔ ꯂꯥꯛꯅꯕ, ꯁꯩꯇꯥꯟꯒꯤ ꯇꯣꯔꯆꯔ ꯍꯥꯏꯕꯗꯤ ꯁꯩꯇꯥꯟꯅ ꯂꯥꯛꯅꯕ ꯑꯗꯨ ꯃꯗꯨ ꯅꯪꯒꯅꯤ ꯍꯥꯏꯅ ꯍꯥꯏꯕꯅꯤ꯫ ꯑꯩꯈꯣꯏꯅ ꯏꯁꯣꯔꯒꯤ ꯃꯥꯌꯣꯛꯇ ꯇꯧꯈꯤꯕ ꯄꯥꯞꯀꯤ ꯃꯔꯝꯅ ꯖꯤꯁꯨꯅ ꯑꯋꯥ ꯑꯅꯥ ꯈꯥꯡꯗꯨꯅ ꯑꯩꯈꯣꯏꯕꯨ ꯉꯥꯛꯄꯤꯔꯝꯂꯒ, ꯀꯣꯛꯄꯤꯔꯝꯂꯒ ꯁꯤꯈꯤꯕꯅꯤ ꯍꯥꯏꯕꯁꯦ, ꯃꯁꯤ ꯑꯩꯈꯣꯏ ꯃꯇꯝ ꯄꯨꯝꯕꯗ ꯅꯤꯡꯁꯤꯡꯕ ꯐꯩ꯫ ꯑꯗꯨꯅ ꯑꯩꯈꯣꯏꯅꯁꯨ ꯏꯆꯤꯜ ꯏꯅꯥꯎꯁꯤꯡꯕꯨ ꯉꯥꯛꯄꯤꯐꯝ ꯊꯣꯛꯄꯅꯤ꯫ ꯖꯤꯁꯨꯅ ꯌꯥꯊꯪ ꯄꯤꯕꯒꯤ ꯃꯔꯝꯗꯤ, ꯌꯥꯊꯪ ꯉꯥꯛꯄꯁꯤꯅ ꯑꯩꯈꯣꯏꯅ ꯃꯍꯥꯛꯄꯨ ꯅꯨꯡꯁꯤ, ꯑꯩꯈꯣꯏꯅ ꯃꯍꯥꯛꯄꯨ ꯅꯨꯡꯁꯤ ꯍꯥꯏꯕꯁꯦ ꯐꯣꯡꯗꯣꯛꯄꯅꯤ꯫ ꯖꯤꯁꯨꯅ ꯍꯥꯏ, "ꯑꯩꯕꯨ ꯅꯨꯡꯁꯤꯕ ꯃꯤꯗꯨꯅ ꯑꯩꯒꯤ ꯌꯥꯊꯪꯁꯤꯡ ꯉꯥꯛꯀꯅꯤ, ꯑꯩꯈꯣꯏꯒꯤ ꯏꯔꯛꯇ ꯃꯤꯑꯣꯏ ꯀꯌꯥ ꯑꯃꯗꯤ ꯀꯔꯤꯁꯨ ꯅꯠꯇꯕ ꯋꯥꯐꯝ ꯃꯆꯥ ꯃꯆꯥꯁꯤꯡꯗꯁꯨ ꯁꯥꯎꯅꯗꯨꯅ, ꯅꯦꯒꯦꯇꯤꯕ ꯑꯣꯏꯗꯨꯅ ꯉꯥꯛꯄꯤꯗꯕ ꯌꯥꯎꯔꯤꯕꯅꯤ꯫ ꯃꯈꯣꯏꯁꯤꯡ ꯑꯗꯨꯅ ꯑꯆꯧ ꯑꯆꯧꯕ ꯄ꯭ꯔꯣꯕ꯭ꯂꯦꯝꯁꯤꯡ ꯀꯔꯝꯅ ꯁꯣꯜꯕ ꯇꯧꯒꯅꯤ? ꯃꯁꯤ ꯑꯩꯈꯣꯏ ꯈꯟꯊꯅꯤꯡꯉꯥꯏꯅꯤ꯫ ꯑꯩꯈꯣꯏꯅ ꯂꯥꯜꯂꯨꯕꯒꯤ ꯑꯋꯥꯕ ꯈꯥꯡꯕꯁꯤꯗꯤ ꯀꯔꯤꯁꯨ ꯅꯠꯇꯦ, ꯃꯁꯤꯗꯤ ꯈꯥꯡꯐꯝ ꯊꯣꯛꯄꯅꯤ꯫ ꯑꯆꯨꯝꯕꯒꯤꯗꯃꯛ ꯑꯋꯥꯕ ꯈꯥꯡꯕ ꯑꯩꯈꯣꯏ ꯊꯥꯖꯕ ꯏꯆꯤꯜ ꯏꯅꯥꯎꯁꯤꯡ, ꯈ꯭ꯔꯤꯁꯇꯥꯟ ꯃꯌꯥꯝ ꯑꯃ ꯉꯁꯤ ꯇꯥꯏꯕꯪꯄꯥꯟ ꯑꯁꯤꯗ ꯂꯩꯔꯤꯕꯅꯤ꯫ ꯖꯤꯁꯨꯁꯨ ꯀꯔꯤꯃꯠꯇ ꯂꯥꯟꯖꯗꯦ꯫ ꯃꯍꯥꯛ ꯌꯥꯝꯅ ꯑꯋꯥꯕ ꯈꯥꯡꯈꯤ꯫ ꯃꯗꯨꯁꯨ ꯅꯪ ꯑꯩꯒꯤꯗꯃꯛꯇꯅꯤ꯫ ꯃꯔꯨꯑꯣꯏꯅ ꯑꯩꯈꯣꯏꯅ ꯈꯪꯒꯗꯕꯁꯦ, ꯑꯩꯁꯦ ꯉꯥꯛꯄꯤꯈ꯭ꯔꯕꯅꯤ ꯍꯥꯏꯕꯁꯤꯅꯤ꯫ ꯉꯥꯛꯄꯤꯐꯝ ꯊꯣꯛꯇꯕ ꯑꯩꯒꯤ ꯏꯔꯥꯜ ꯑꯁꯦ ꯏꯁꯣꯔꯅ ꯉꯥꯛꯄꯤꯈ꯭ꯔꯕꯅꯤ꯫ ꯃꯁꯤ ꯑꯩꯈꯣꯏ ꯈꯪꯕ ꯐꯩ꯫ ꯏꯁꯇꯤꯐꯥꯟꯅꯗꯤ ꯁꯤꯔꯝꯗꯥꯏꯒꯤ ꯃꯇꯝꯗ ꯃꯥꯕꯨ ꯍꯥꯠꯄꯁꯤꯡꯕꯨ ꯄ꯭ꯔꯚꯨ ꯖꯤꯁꯨ ꯈ꯭ꯔꯤꯁꯇꯒꯨꯝꯅ ꯃꯍꯥꯛꯅꯁꯨ ꯉꯥꯛꯄꯤꯈꯤ꯫ ꯑꯩꯈꯣꯏꯅ ꯃꯤꯕꯨ ꯉꯥꯛꯄꯤꯗ꯭ꯔꯒꯗꯤ ꯑꯩꯈꯣꯏꯒꯤ ꯄꯨꯟꯁꯤꯗ ꯑꯅꯥꯕꯕꯨ ꯀꯧꯁꯤꯟꯖꯗꯨꯅ ꯌꯣꯛꯈꯠꯆꯕꯒꯨꯝꯕꯅꯤ꯫ ꯉꯥꯛꯄꯤꯕ ꯉꯝꯗꯕ ꯃꯤꯗꯤ ꯏꯁꯣꯔꯒꯤ ꯋꯥꯍꯩ ꯐꯅ ꯍꯥꯏꯗꯣꯛꯂꯕꯁꯨ ꯑꯅꯥꯕ ꯐꯔꯣꯏ, ꯊꯋꯥꯏꯗ ꯆꯥꯎꯈꯠꯂꯣꯏ, ꯁꯩꯇꯥꯟꯁꯨ ꯆꯦꯜꯂꯣꯏ꯫ ꯃꯔꯝꯗꯤ ꯉꯥꯛꯄꯤꯗꯕ, ꯀꯣꯛꯄꯤꯗꯕ ꯃꯤ ꯑꯗꯨꯗꯤ ꯃꯍꯥꯛꯇꯤ ꯁꯩꯇꯥꯟꯕꯨ ꯀꯧꯁꯤꯟꯗꯨꯅ ꯊꯃꯣꯏꯗ ꯊꯝꯖꯕ ꯃꯤꯅꯤ ꯃꯍꯥꯛꯇꯤ꯫ ꯑꯔꯣꯏꯕ ꯑꯣꯏꯅ, ꯉꯥꯛꯄꯤꯈ꯭ꯔꯦ ꯅꯠꯇ꯭ꯔꯒ ꯉꯥꯛꯄꯤꯗꯦ ꯍꯥꯏꯕꯁꯤ ꯑꯩꯈꯣꯏꯅ ꯀꯔꯝꯅ ꯈꯪꯒꯅꯤ? ꯀꯅꯥꯒꯨꯝꯕ ꯑꯃꯅ ꯑꯩꯕꯨ ꯃꯔꯝ ꯆꯥꯗꯅ ꯌꯦꯡꯊꯤꯗꯨꯅ ꯑꯣꯠꯂꯕꯗ, ꯃꯗꯨ ꯉꯥꯛꯄꯤꯔꯦ ꯍꯥꯏꯅ ꯑꯩꯈꯣꯏꯅ ꯆꯤꯟꯅ ꯐꯣꯡꯗꯣꯛꯂꯕꯁꯨ, ꯑꯃꯨꯛ ꯑꯇꯣꯞꯄ ꯀꯅꯥꯒꯨꯝꯕ ꯑꯃꯗ ꯃꯤꯗꯨꯒꯤ ꯃꯔꯝꯗ ꯐꯠꯇꯕ ꯁꯟꯗꯣꯛꯂꯕꯗꯤ, ꯃꯗꯨꯗꯤ ꯆꯤꯟ ꯈꯛꯇꯅ ꯉꯥꯛꯄꯤꯕ, ꯄꯨꯛꯅꯤꯡꯅꯗꯤ ꯉꯥꯛꯄꯤꯗꯕꯅꯤ ꯃꯗꯨꯗꯤ꯫ ꯑꯁꯤꯒꯤ ꯃꯔꯝꯅ ꯑꯩꯈꯣꯏꯒꯤ ꯍꯥꯏꯖꯕꯗꯣ ꯏꯁꯣꯔꯅ ꯇꯥꯕꯤꯗꯕꯅꯤ꯫ ꯃꯥꯔꯛ ꯄꯟꯗꯨꯞ 11:24, 25ꯗ "ꯄꯨꯛꯅꯤꯡ ꯁꯦꯡꯅ ꯉꯥꯛꯄꯤꯌꯨ" ꯍꯥꯏꯅ ꯍꯥꯏꯕꯅꯤ꯫ ꯄꯨꯛꯅꯤꯡ ꯁꯦꯡꯅ, ꯊꯃꯣꯏꯗꯒꯤ ꯉꯥꯛꯄꯤꯌꯨ ꯍꯥꯏꯅ ꯍꯥꯏꯕꯅꯤ꯫ ꯑꯗꯨꯅ ꯆꯤꯟꯅ ꯅꯠꯇꯅ ꯄꯨꯛꯅꯤꯡ ꯁꯦꯡꯅ ꯉꯥꯛꯄꯤꯕ ꯍꯥꯏꯕꯁꯤꯗꯤ ꯀꯅꯥꯒꯨꯝꯕ ꯑꯃꯕꯨ ꯅꯨꯡꯁꯤꯗꯕꯒꯤ, ꯌꯦꯛꯅꯕꯒꯤ ꯐꯤꯂꯤꯡ ꯑꯁꯦ ꯄꯨꯛꯅꯤꯡꯗ ꯂꯥꯛꯄꯗ, ꯃꯗꯨꯗ ꯅꯍꯥꯛꯅ ꯑꯃꯠꯇ ꯑꯣꯏꯗꯕ, ꯃꯗꯨꯅꯤ ꯉꯥꯛꯄꯤꯕ ꯍꯥꯏꯕꯁꯤ꯫ ꯀꯅꯥꯒꯨꯝꯕ ꯑꯃꯒꯤ ꯑꯁꯣꯏꯕ ꯑꯔꯥꯟꯕꯗ ꯆꯤꯟꯅꯗꯤ ꯉꯥꯛꯄꯤꯔꯦ ꯍꯥꯏꯕ, ꯑꯗꯨꯕꯨ ꯃꯥꯒꯤ ꯃꯔꯝꯗ ꯃꯤ ꯑꯇꯣꯞꯄꯗ ꯍꯨꯜꯂꯒ ꯉꯥꯡꯕ ꯇꯣꯛꯇ꯭ꯔꯕꯗꯤ ꯃꯗꯨ ꯉꯥꯛꯄꯤꯕꯅꯤ ꯍꯥꯏꯕ ꯌꯥꯗꯦ꯫ ꯄꯨꯛꯅꯤꯡ ꯁꯦꯡꯅ ꯉꯥꯛꯄꯤꯈ꯭ꯔꯕꯗꯤ ꯇꯨꯃꯤꯟꯅ ꯂꯩꯒꯗꯕꯅꯤ꯫ ꯃꯁꯤꯅꯤ ꯉꯥꯛꯄꯤꯈ꯭ꯔꯦ ꯍꯥꯏꯅ ꯁꯦꯡꯅ ꯈꯪꯕ ꯌꯥꯕꯁꯤ꯫ ꯑꯔꯤꯕ ꯋꯥꯂꯦꯞꯅꯕꯗ ꯗꯦꯕꯤꯠꯅ ꯃꯆꯥꯅꯨꯄꯥ ꯑꯕꯁꯥꯂꯣꯝꯕꯨ ꯀꯤꯕꯗꯒꯤ ꯏꯖꯔꯦꯜ ꯊꯥꯗꯣꯛꯇꯨꯅ ꯃꯍꯥꯛꯅ ꯆꯦꯜꯂꯤ꯫ ꯃꯇꯝꯗꯨꯗ ꯅꯤꯡꯊꯧ ꯁꯣꯜꯒꯤ ꯏꯃꯨꯡ ꯃꯅꯨꯡ ꯑꯣꯏꯕ ꯁꯤꯃꯩ ꯀꯧꯕ ꯅꯨꯄꯥ ꯑꯃꯒ ꯑꯣꯛꯅꯈꯤ꯫ ꯃꯗꯨꯗ ꯁꯤꯃꯩꯅ ꯗꯦꯕꯤꯠꯇ ꯅꯨꯡ ꯂꯪꯁꯤꯟꯗꯨꯅ, "ꯍꯦ ꯃꯤꯍꯥꯠꯄ ꯅꯪ" ꯍꯥꯏꯅ ꯆꯩꯗꯨꯅ ꯂꯝꯕꯤ ꯂꯝꯁꯥꯡꯗ ꯊꯤꯅ ꯇꯧꯕꯤꯈꯤ꯫ ꯃꯗꯨꯗ ꯂꯥꯟꯃꯤꯒꯤ ꯂꯨꯆꯤꯡꯂꯦꯟ ꯑꯣꯏꯔꯤꯕ ꯖꯣꯑꯥꯕꯅ ꯑꯃꯗꯤ ꯆꯠꯃꯤꯟꯅꯔꯤꯕ ꯑꯕꯤꯁꯥꯏꯅ ꯁꯤꯃꯩꯕꯨ ꯍꯥꯠꯀꯦ ꯇꯧꯕꯗ ꯗꯦꯕꯤꯠꯅ ꯈꯥꯝꯖꯤꯟꯗꯨꯅ ꯀꯔꯤ ꯍꯥꯏ? "ꯃꯄꯨ ꯏꯕꯨꯡꯉꯣꯅ ꯑꯩꯕꯨ ꯑꯁꯨꯝꯅ ꯆꯩꯅꯅꯕ ꯊꯧꯖꯤꯟꯕ ꯑꯣꯏꯕꯁꯨ ꯌꯥꯏ" ꯑꯁꯤ ꯍꯥꯏꯗꯨꯅ ꯑꯕꯤꯁꯥꯏꯕꯨ ꯇꯨꯃꯤꯟꯅ ꯂꯩꯍꯟꯈꯤꯕꯅꯤ꯫ ꯃꯇꯥꯡ ꯑꯁꯤꯗ ꯗꯦꯕꯤꯠ ꯑꯁꯦ ꯊꯋꯥꯏꯒꯤ ꯃꯤ ꯑꯃꯒꯨꯝꯅ ꯎꯕꯅꯤ꯫ ꯑꯗꯨꯕꯨ ꯗꯦꯕꯤꯠꯅ ꯁꯤꯔꯝꯗꯥꯏꯒꯤ ꯃꯇꯝꯗ ꯃꯆꯥꯅꯨꯄꯥ ꯁꯣꯂꯣꯃꯣꯟꯗ ꯍꯥꯏ, "ꯁꯤꯃꯩꯕꯨ ꯂꯦꯝꯅ ꯊꯥꯗꯣꯛꯀꯅꯨ, ꯃꯥꯕꯨ ꯍꯥꯠꯂꯨ" ꯍꯥꯏꯅ ꯌꯥꯊꯪ ꯇꯧꯈꯤꯕꯅꯤ꯫ ꯗꯦꯕꯤꯠꯅ ꯃꯥꯕꯨ ꯃꯆꯤꯟꯅꯗꯤ ꯉꯥꯛꯄꯤꯈꯤ, ꯑꯗꯨꯕꯨ ꯄꯨꯛꯅꯤꯡꯗꯗꯤ ꯉꯥꯛꯄꯤꯈꯤꯗꯦ꯫ ꯑꯩꯈꯣꯏꯒꯤ ꯄ꯭ꯔꯚꯨꯗꯤ ꯃꯥꯕꯨ ꯍꯥꯠꯄꯁꯤꯡꯒꯤꯗꯃꯛ ꯃꯈꯣꯏꯕꯨ ꯉꯥꯛꯄꯤꯌꯨ ꯍꯥꯏꯅ ꯍꯥꯏꯖꯈꯤꯕꯅꯤ꯫ ꯅꯪ ꯑꯩꯅ ꯁꯦꯡꯅ ꯉꯥꯛꯄꯤꯕ ꯉꯝꯒꯗꯕꯗꯤ ꯑꯩꯈꯣꯏꯕꯨ ꯌꯦꯛꯅꯔꯤꯕ ꯃꯤꯗꯣ ꯃꯍꯥꯛ ꯑꯃꯝꯕꯗ ꯂꯩꯔꯤꯕꯅꯤ ꯍꯥꯏꯕ ꯈꯪꯕꯁꯤꯅꯤ꯫ ꯑꯩꯈꯣꯏꯗ ꯑꯣꯠ ꯅꯩꯔꯤꯕ ꯄꯨꯝꯅꯃꯛꯇꯣ ꯃꯈꯣꯏꯅ ꯇꯧꯔꯤꯕꯗꯨ ꯀꯔꯤꯅꯣ ꯍꯥꯏꯕꯁꯤ ꯃꯈꯣꯏꯅ ꯈꯪꯗꯕꯒꯤꯅꯤ꯫ ꯃꯁꯤ ꯑꯩꯈꯣꯏꯅ ꯅꯤꯡꯁꯤꯡꯕ ꯐꯩ꯫ ꯑꯗꯨꯅ ꯑꯩꯅ ꯃꯤ ꯑꯃꯕꯨ ꯍꯥꯠꯂꯒ ꯃꯗꯨ ꯑꯩꯅ ꯈꯪꯗꯕ ꯍꯥꯏꯕꯁꯦ ꯑꯣꯏꯊꯣꯛꯄ ꯌꯥꯕꯅꯤ, ꯃꯔꯝꯗꯤ ꯑꯁꯥꯎꯕ ꯍꯥꯏꯕꯁꯦ ꯑꯃꯝꯕꯒꯤ ꯊꯕꯛꯅꯤ꯫ ꯃꯁꯤꯅ ꯃꯤ ꯑꯃꯕꯨ ꯃꯤꯠ ꯇꯥꯡꯕꯒꯨꯝꯅ ꯇꯧꯍꯟꯕꯅꯤ꯫ ꯃꯤꯑꯣꯏ ꯀꯌꯥ ꯑꯃꯗꯤ ꯁꯥꯎꯅꯕꯒꯤ ꯃꯔꯝꯅ ꯃꯔꯤ ꯂꯩꯅꯈꯤꯗꯕ, ꯏ ꯄꯥꯎ ꯐꯥꯎꯅꯈꯤꯗꯕ, ꯃꯇꯝ ꯀꯨꯏꯔꯕ ꯑꯗꯨꯒꯨꯝꯕ ꯃꯤꯑꯣꯏ ꯀꯌꯥ ꯀꯌꯥ ꯂꯩꯔꯤꯕꯅꯤ꯫ ꯏꯪꯂꯤꯁꯇ "Anger means disrespectful behavior", ꯑꯁꯥꯎꯕ ꯍꯥꯏꯕꯁꯦ ꯏꯀꯥꯏ ꯈꯨꯝꯅꯗꯕ ꯂꯝꯆꯠꯅꯤ ꯍꯥꯏꯅ ꯍꯥꯏꯕꯅꯤ꯫ ꯑꯁꯥꯎꯕ ꯑꯃꯁꯨꯡ ꯉꯥꯛꯄꯤꯗꯕ ꯍꯥꯏꯕꯁꯦ ꯃꯤꯒꯤ ꯅꯦꯆꯔ ꯑꯃ ꯅꯠꯇꯦ꯫ ꯃꯁꯤ ꯑꯃꯝꯕꯒꯤ ꯊꯕꯛꯅꯤ, ꯁꯦꯡꯗꯕ ꯊꯋꯥꯏꯒꯤ ꯊꯕꯛꯅꯤ꯫ ꯃꯁꯤꯅ ꯃꯤ ꯑꯃꯕꯨ ꯈꯪꯍꯧꯗꯅ ꯍꯦꯛꯇ ꯀꯟꯇ꯭ꯔꯣꯜ ꯇꯧꯁꯤꯟꯕ ꯉꯝꯃꯤꯕꯅꯤ꯫ ꯑꯗꯨꯅ ꯉꯝꯂꯤꯕ ꯃꯈꯩ ꯑꯩꯈꯣꯏꯅ ꯑꯁꯥꯎꯕ, ꯅꯨꯡꯁꯤꯗꯕ ꯑꯃꯗꯤ ꯌꯦꯛꯅꯕꯁꯦ ꯊꯝꯗꯅꯕ, ꯃꯁꯤꯁꯤꯡ ꯑꯁꯤꯅ ꯑꯩꯈꯣꯏꯕꯨ ꯑꯣꯀꯨꯄꯥꯏ ꯇꯧꯍꯟꯗꯅꯕ ꯑꯩꯈꯣꯏ ꯍꯣꯠꯅꯕ ꯐꯩ꯫ ꯃꯤꯕꯨ ꯄꯨꯛꯅꯤꯡ ꯁꯦꯡꯅ ꯉꯥꯛꯄꯤꯕ ꯉꯝꯅꯅꯕ ꯑꯩꯈꯣꯏ ꯋꯥꯔꯦꯞ ꯂꯧꯁꯤ ꯍꯥꯏꯅ ꯉꯁꯤ ꯅꯨꯃꯤꯠ ꯑꯁꯤꯗ ꯏꯆꯤꯜ ꯏꯅꯥꯎꯁꯤꯡꯗ ꯑꯩꯅ ꯍꯥꯏꯖꯅꯤꯡꯕꯅꯤ꯫ ꯑꯗꯨꯅ ꯑꯔꯣꯏꯕ ꯑꯣꯏꯅ ꯀꯣꯂꯣꯁꯤꯌꯥ ꯄꯟꯗꯨꯞ 3ꯒꯤ ꯄꯗ 13 ꯑꯁꯤꯗ ꯌꯦꯡꯁꯤ꯫ ꯑꯃꯒ ꯑꯃꯒ ꯈꯥꯡꯅꯗꯨꯅ ꯀꯅꯥꯒꯨꯝꯕ ꯑꯃꯅ ꯀꯅꯥꯒꯨꯝꯕ ꯑꯃꯒꯤ ꯃꯊꯛꯇ ꯅꯨꯡꯉꯥꯏꯅꯗꯕ ꯂꯩꯔꯕꯗꯤ ꯑꯃꯒ ꯑꯃꯒ ꯀꯣꯛꯅꯧ꯫ ꯄ꯭ꯔꯚꯨꯅ ꯅꯈꯣꯏꯕꯨ ꯀꯣꯛꯄꯤꯈꯤꯕ ꯑꯗꯨꯒꯨꯝꯅ ꯅꯈꯣꯏꯅꯁꯨ ꯇꯧ꯫ ꯑꯗꯨꯒ ꯃꯊꯪꯗ ꯑꯍꯥꯟꯕ ꯄꯤꯇꯔ ꯄꯟꯗꯨꯞ 3ꯒꯤ ꯄꯗ 9 ꯑꯁꯤꯗ ꯑꯁꯨꯝꯅ ꯍꯥꯏꯔꯤ, "ꯐꯠꯇꯕꯒꯤꯗꯃꯛ ꯐꯠꯇꯕ ꯍꯟꯒꯅꯨ, ꯅꯠꯇ꯭ꯔꯒ ꯆꯩꯕꯒꯤꯗꯃꯛ ꯍꯟꯅ ꯆꯩꯒꯅꯨ, ꯑꯗꯨꯕꯨ ꯃꯗꯨꯒꯤ ꯃꯍꯨꯠꯇ ꯕꯣꯔ ꯄꯤꯌꯨ, ꯃꯔꯝꯗꯤ ꯅꯈꯣꯏꯅ ꯕꯣꯔ ꯐꯪꯅꯅꯕ ꯑꯁꯤꯒꯤꯗꯃꯛ ꯅꯈꯣꯏꯕꯨ ꯀꯧꯕꯤꯔꯦ"꯫ ꯑꯔꯣꯏꯕ ꯑꯣꯏꯅ ꯂꯨꯛ ꯄꯟꯗꯨꯞ 6ꯇ ꯑꯁꯨꯝꯅ ꯍꯥꯏꯔꯤ, "ꯋꯥꯌꯦꯜꯂꯨꯒꯅꯨ, ꯑꯗꯨꯒ ꯅꯈꯣꯏꯕꯨ ꯋꯥꯌꯦꯟꯕꯤꯔꯣꯏ꯫ ꯂꯥꯜꯍꯜꯂꯨꯒꯅꯨ, ꯑꯗꯨꯒ ꯅꯈꯣꯏꯕꯨ ꯂꯥꯜꯍꯜꯂꯣꯏ꯫ ꯊꯥꯗꯣꯛꯄꯤꯌꯨ, ꯑꯗꯨꯒ ꯅꯈꯣꯏꯕꯨ ꯊꯥꯗꯣꯛꯄꯤꯒꯅꯤ"꯫ ꯇꯥꯃꯤꯟꯅꯈ꯭ꯔꯕ ꯏꯕꯨꯡꯉꯣ ꯃꯍꯥꯛꯀꯤ ꯑꯁꯦꯡꯕ ꯋꯥꯍꯩꯁꯤꯡ ꯑꯁꯦ ꯇꯥꯖꯔꯤꯕ ꯑꯩꯈꯣꯏ ꯃꯌꯥꯝꯒꯤ ꯃꯊꯛꯇ ꯏꯕꯨꯡꯉꯣꯅ ꯕꯣꯔ ꯄꯤꯅꯕꯤꯕ ꯑꯣꯏꯔꯁꯅꯨ꯫ ꯑꯥꯃꯦꯟ꯫